ꯍꯥꯏꯅ꯫ ꯑꯇꯩ ꯅꯠꯇꯦꯗ ꯃꯥꯏꯁꯦ, ꯇ꯭ꯔꯦꯅꯤꯡ ꯆꯠꯂꯒ ꯗꯥꯏꯇ ꯇꯝꯃꯒ ꯑꯗꯨꯅ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯏꯆꯥꯅꯨꯄꯥꯒꯤ ꯃꯥꯒꯤ ꯕꯤꯜꯗꯤꯡ ꯕ꯭ꯂꯣꯛꯁꯀꯤꯅꯦꯕ, ꯅꯍꯥꯟꯈꯩ ꯎꯐꯨꯟ ꯆꯥꯔꯒ ꯂꯩꯔꯨꯕ, ꯑꯗꯨꯗ ꯆꯥꯝꯊꯣꯛꯄꯤꯔꯝꯃꯤꯅꯤ꯫ ꯑꯩꯅꯕꯨꯗꯤ ꯅꯠꯇꯦ, ꯑꯩ ꯅꯨꯄꯤꯅ ꯆꯥꯝꯊꯣꯛꯑꯝꯕꯅꯦꯕ, ꯑꯩꯅ ꯍꯧꯕ ꯀꯥꯈꯠꯂꯛꯄꯩ ꯋꯥꯅꯦꯕ꯫ ꯑꯩꯒꯤ ꯕ꯭ꯂꯣꯛꯁꯤꯗꯤ ꯑꯩꯒꯤꯗꯤ ꯑꯌꯨꯛꯇꯒꯤ ꯍꯧꯕꯅꯤꯅ, ꯃꯗꯨꯅꯅꯦꯕ ꯑꯩꯅ "ꯒꯨꯗ ꯃꯣꯔꯅꯤꯡ ꯒꯥꯏꯁ" ꯍꯥꯏꯔꯤꯁꯦ, "ꯒꯨꯗ ꯃꯣꯔꯅꯤꯡ" ꯍꯥꯏꯔꯤꯁꯦ꯫ ꯑꯗꯣ ꯁꯣꯝꯅ ꯌꯦꯡꯕꯤꯕ ꯀꯥꯟꯗꯗꯤ ꯒꯨꯗ ꯅꯥꯏꯠ ꯇꯥꯔꯦꯗꯅ꯫ ꯅꯠꯇꯦ, ꯉꯔꯥꯡꯁꯨ ꯇꯧꯋꯤꯗꯅ꯫ ꯅꯨꯃꯤꯠ ꯅꯤꯅꯤꯅꯦ꯫ ꯅꯨꯃꯤꯠ ꯅꯤꯅꯤ? ꯍꯣꯔꯦꯟ ꯅꯨꯡꯗꯥꯡ ꯐꯥꯎꯅꯤ ꯕꯟꯗ꯫ ꯑꯣ꯫ ꯑꯗꯨꯗꯤ ꯅꯣꯏ, ꯄꯨꯂꯧꯗ ꯊꯤꯡꯕꯅꯦ, ꯄꯨꯂꯤꯁ ꯂꯥꯛꯑ ꯊꯨꯒꯥꯏꯔꯦ꯫ ꯑꯗꯨ ꯅꯣꯏ ꯆꯠꯄ ꯌꯥꯗꯣꯏꯔꯣ ꯅꯣꯏꯗꯤ? ꯁ꯭ꯋꯥꯏꯐꯥꯎꯗꯤ ꯇꯧꯗꯦ, ꯀꯀꯥ ꯍꯥꯏꯗꯣꯛꯈꯤꯕ ꯀꯥꯡꯕꯨꯗꯨꯗ꯫ ꯑꯦ, ꯁꯤꯡꯖꯃꯩ ꯀꯜꯂꯤꯕꯣ꯫ ꯑꯩꯈꯣꯏ ꯃꯥꯏꯀꯩꯗ ꯀꯩꯁꯨ ꯇꯧꯗꯦ꯫ ꯁꯤꯡꯖꯃꯩ ꯊꯤ ꯀꯜꯂꯤꯕꯣ꯫ ꯉꯔꯥꯡ ꯀꯩꯅꯣꯗ ꯄꯨꯂꯤꯁ ꯑꯗꯨꯅ ꯍꯧꯖꯤꯛ ꯕꯟ ꯍꯥꯏꯗꯣ, ꯑꯩꯅ ꯍꯥꯏꯕꯗꯣ ꯅꯨꯃꯤꯠ ꯅꯤꯅꯤ ꯑꯣꯏ ꯂꯩꯔꯝꯃꯦ꯫ ꯑꯗꯨꯅ ꯑꯗꯨꯗꯤ ꯌꯥꯔꯣꯏ꯫ ꯑꯁ, ꯑꯩꯈꯣꯏꯁꯤ ꯈꯨꯔꯥꯏ ꯄꯥꯡꯒꯩꯔꯣꯝꯗ ꯀꯣ꯫ ꯑꯗꯨꯅꯦ꯫ ꯑꯁ, ꯃꯤ ꯊꯣꯡꯕ ꯊꯤꯡꯕꯅꯤ꯫ ꯅꯣꯏ ꯆꯦꯁꯨ ꯉꯁꯥꯏꯗꯤ ꯃꯣꯏꯁꯨ ꯄꯥꯎ ꯐꯥꯎꯅꯩꯅꯦꯕ꯫ ꯆꯠꯂꯨꯅꯨ, ꯆꯠꯂꯨꯅꯨ꯫ ꯑꯗꯨꯅ ꯑꯩ ꯅꯨꯄꯤꯁꯨ ꯄꯥꯡꯒꯩꯗ ꯃꯥꯏ ꯉꯁꯤ ꯉꯔꯥꯡ ꯍꯥꯏꯕꯗꯣ ꯇ꯭ꯔꯦꯅꯤꯡ ꯑꯃ ꯄꯤꯒꯗꯕ ꯂꯩꯕꯅꯦꯕ꯫ ꯃꯗꯨꯒꯤ ꯍꯩꯀ꯭ꯔꯨ ꯃꯈꯣꯡ ꯑꯗ꯭ꯋꯥꯏꯗ ꯂꯝꯕꯤ ꯊꯤꯡ ꯈꯣꯠꯇꯅ ꯇꯧꯋꯦꯅ ꯍꯥꯏꯔꯛꯑꯦꯕ꯫ ꯑꯗꯨꯅ ꯆꯠꯇꯕꯅ ꯐꯩꯌꯦꯅ ꯍꯥꯏꯅꯔꯤꯕ꯫ ꯑꯁꯣꯝꯒꯤ ꯄꯥꯡꯒꯩꯒꯤ ꯂꯥꯏꯟꯗꯤ ꯌꯥꯝ ꯀꯜꯂꯦꯅ ꯍꯥꯏꯌꯦꯕ ꯉꯔꯥꯡꯁꯨ꯫ यार, ये वाला MI का मैसेज को हमेशा के लिए डिलीट कर दो ना। ꯊꯨꯒꯥꯏꯍꯧꯔꯣ ꯑꯗꯨꯏ ꯐꯣꯟꯗꯣ꯫ ꯁꯤ ꯀꯃꯥꯏꯅ ꯇꯧꯗꯣꯔꯤꯒꯦ? ꯑꯗꯨꯝ ꯊꯣꯛꯂꯛꯏꯁꯦ꯫ ꯈꯪꯗꯦ꯫ ꯑꯩ ꯒ꯭ꯌꯥꯟ ꯇꯥꯗꯦ꯫ ꯅꯣꯏꯒꯤ MIUI ꯍꯥꯏꯕ꯭ꯔꯥ? ꯑꯗꯨꯗꯣ ꯄꯥꯎꯗꯣ ꯐꯥꯎꯅꯔꯣ꯫ ꯌꯥꯝꯅ ꯀꯟꯕ ꯖꯒꯥꯗꯤ ꯖꯒꯥꯅꯤꯀꯣ, ꯆꯠꯀꯗꯕ ꯂꯝꯕꯤꯁꯦ ꯄꯥꯡꯒꯩꯔꯣꯝꯒꯤ꯫ ꯃꯥ ꯁꯣꯝꯗ ꯀꯟꯇꯦꯛ ꯂꯧꯅꯔꯤꯕ꯫ ꯁꯨꯕꯤꯗꯥꯔ ꯍꯥꯏꯁꯦ ꯀꯩ ꯔꯦꯡꯅꯣ? 11? ꯁꯨꯕꯤꯗꯥꯔ ꯈꯪꯗꯦ꯫ ꯀꯔꯤ ꯍꯣꯔꯦꯟ ꯂꯣꯏꯔꯦ ꯁꯥꯟꯅꯕ ꯆꯠꯂꯨꯒꯦ꯫ ꯁꯤꯗ ꯃꯥꯅ ꯌꯦꯡꯉꯤꯁꯦ ꯉꯔꯥꯡꯒꯤ ꯂꯩꯒꯤ ꯕ꯭ꯂꯣꯛꯇꯨꯅꯦꯕ꯫ ꯑꯩꯅ ꯇꯣꯉꯥꯟꯅ ꯁꯦꯝꯃꯒ, ꯃꯤꯅꯤꯠꯇꯨ ꯁꯥꯡꯃꯜꯂꯦꯅ ꯇꯣꯉꯥꯟꯅ ꯁꯦꯝꯃꯒ ꯑꯩꯅ "Flower vlog is coming next" ꯀ ꯍꯥꯏꯗꯅ, ꯃꯗꯨꯒꯤ ꯊꯥꯒꯠꯅꯕꯒꯤꯗꯣ ꯃꯉꯣꯟꯗ ꯍꯥꯏꯔꯞ ꯌꯦꯡꯍꯜꯂꯝꯕꯅꯦꯕ꯫ ꯑꯗꯨꯗ ꯀꯦꯃꯦꯔꯥꯁꯦ ꯃꯊꯟꯇ ꯌꯦꯡꯕꯗ ꯃꯀꯣꯛ ꯉꯥꯎꯔꯦꯅ ꯍꯥꯏꯁꯦ꯫ ꯉꯥꯎꯕ꯭ꯔꯥ? ꯍꯥ? ꯑꯗꯨꯅꯦ꯫ ꯏꯇꯣꯝꯇ ꯈꯣꯏꯗꯧ ꯁꯥꯎꯒꯠꯂꯦ ꯌꯦꯡꯉꯒ꯫ ꯍꯣꯔꯦꯟ ꯑꯃꯨꯛ ꯐꯖꯅ ꯑꯃꯨꯛ ꯒ꯭ꯌꯥꯟ ꯅꯪ ꯇꯥꯗꯦ ꯁꯨꯃꯥꯏꯅ꯫ ꯑꯗꯨꯅꯦ, ꯑꯩꯉꯣꯟꯗꯗꯤ ꯍꯥꯏꯔꯤ, ꯀꯦꯃꯦꯔꯥ ꯕ꯭ꯂꯣꯛ ꯀꯩꯅꯣ ꯇꯧꯋꯦꯅ ꯍꯥꯏꯔꯤꯌꯦ꯫ ꯑꯗꯣ ꯑꯗꯨꯅ ꯁꯤꯁꯦ ꯑꯞꯂꯣꯗ ꯇꯧꯔꯛꯇꯕ ꯌꯥꯏ, ꯀꯣꯟꯅ ꯑꯃꯨꯛ ꯅꯝꯃꯒ ꯑꯃꯨꯛ ꯑꯞꯂꯣꯗ ꯇꯧꯔꯕ ꯌꯥꯏꯕꯀꯣ꯫ ꯀꯦꯃꯦꯔꯥ ꯗꯥꯟꯁ ꯇꯧ ꯂꯩꯔꯝꯃꯤ, ꯂꯩ ꯀꯥꯞꯄꯣ ꯍꯥꯏꯔꯒ꯫ ꯀꯣꯛ ꯉꯥꯎꯋꯦꯕ꯫ ꯑꯗꯣ ꯉꯔꯥꯡꯗꯤ ꯑꯩꯗꯤ, ꯉꯔꯥꯡꯗꯤ ꯉꯁꯥꯏ, ꯉꯔꯥꯡꯗꯤ ꯇꯨꯝꯕ ꯌꯥꯗ꯭ꯔꯦ ꯁꯨꯡꯇꯨꯝ꯫ ꯄꯨꯡ 12, 11:30 ꯈꯔ ꯍꯦꯜꯂꯞꯇꯔ, 12 ꯈꯔ, 12 ꯇꯥꯔꯝꯗꯥꯏꯗ, ꯍꯥꯏꯗꯤ ꯙꯅꯨꯁꯀꯤ, ꯙꯅꯨꯁ ꯈꯪꯉꯤꯗꯅ, ꯍꯦꯔꯣ ꯑꯦꯛꯇꯔꯗꯣ ꯁꯥꯎꯠꯀꯤ, ꯑꯗꯨꯒꯤ ꯃꯥꯒꯤ ꯁꯤꯅꯦꯃꯥ ꯑꯃ ꯌꯦꯡꯅꯤꯡꯉꯦꯅ ꯊꯤꯔꯨꯕꯗ ꯑꯁꯨꯔꯥꯟ ꯍꯥꯏꯕ ꯑꯣꯏꯔ ꯃꯥꯜꯂꯦ꯫ ꯍꯤꯟꯗꯤ ꯗꯕꯅꯦꯕ, ꯌꯨꯇ꯭ꯌꯨꯕꯇ ꯐꯪꯕꯅꯦꯕꯀꯣ꯫ ꯃꯗꯨ ꯌꯦꯡꯕꯗ ꯄꯨꯡ 2:30 ꯇꯥꯔꯦ ꯑꯩꯁꯦ꯫ ꯑꯗꯨꯗꯒꯤ ꯑꯗꯨꯝ ꯇꯨꯝꯕ ꯌꯥꯗꯕꯗꯨꯅ, ꯌꯥꯗꯕꯗꯨꯅ ꯑꯗꯨꯝ ꯇꯨꯝꯕ ꯌꯥꯗ꯭ꯔꯦ꯫ ꯄꯨꯡ 4 ꯇꯥꯔꯝꯃꯅꯤ ꯇꯨꯝꯕꯗꯣ꯫ ꯑꯗꯨꯒꯤ ꯁꯤꯅꯦꯃꯥꯗꯣ ꯃꯌꯥꯝ ꯌꯦꯡꯉꯨꯀꯣ, ꯌꯥꯝ ꯊꯤ ꯅꯨꯡꯉꯥꯏꯕꯅꯤ꯫ ꯃꯣꯏꯒꯤ ꯁꯥꯎꯠꯀꯤ ꯁꯤꯅꯦꯃꯥꯁꯤꯅ ꯀꯃꯥꯏꯅ ꯇꯧꯅ ꯏꯔꯤꯅꯣ ꯈꯪꯗꯦ꯫ ꯐꯖꯅ ꯌꯦꯡꯕꯤꯌꯣ꯫ ꯙꯅꯨꯁꯀꯤ ꯑꯦꯛꯇꯤꯡꯗꯤ ꯃꯌꯥꯝ ꯂꯣꯏꯅ ꯈꯪꯅꯔꯦꯗꯅ꯫ ꯃꯥꯒꯤ ꯑꯦꯛꯇꯤꯡꯗꯤ ꯃꯩꯅꯤ ꯇꯧꯔꯤꯁꯦ꯫ ꯄꯣꯁ ꯌꯥꯝ ꯇꯥꯕꯅꯤꯀꯣ ꯑꯗꯨꯏ ꯁꯤꯅꯦꯃꯥꯗꯣ꯫ ꯃꯊꯛꯇ ꯂꯩꯔꯤꯕ ꯂꯩꯈꯩꯁꯦ ꯁꯤ ꯑꯝꯇ ꯅꯝꯍꯧꯒꯦ꯫ ꯑꯥꯗ ꯉꯁꯥꯏꯒꯤ ꯕꯔꯟꯗꯥꯗ ꯂꯩꯕ ꯂꯩꯈꯩꯗꯨꯗꯤ ꯅꯝꯕ ꯌꯥꯗ꯭ꯔꯦꯕ꯫ ꯍꯧꯖꯤꯛꯀꯤ ꯃꯇꯝ ꯄꯨꯡ 10:30 ꯁ꯭ꯋꯥꯏꯒꯤ ꯃꯇꯝꯗꯗꯤ, ꯍꯥꯏꯗꯤ ꯃꯉꯥꯜꯁꯦ ꯁꯥꯏꯠ ꯑꯃ ꯃꯝꯃꯦꯕꯀꯣ꯫ ꯑꯗꯨꯅ ꯅꯨꯡꯗꯥꯡꯗ ꯑꯣꯏꯅ ꯅꯝꯃꯅꯦꯕ꯫ ꯀꯗꯥꯏꯋꯥꯏꯗꯒꯤ ꯍꯧꯒꯦ ꯍꯥꯏꯅꯣ? ꯂꯩ ꯁꯥꯠꯇꯕ ꯀꯥꯡꯕꯨꯗꯤ ꯅꯝꯗꯁꯨ ꯌꯥꯅꯤꯅ ꯈꯜꯂꯤꯕ ꯑꯩꯗꯤ꯫ ꯃꯜꯂꯤꯀꯥ꯫ ꯍꯥ? ꯃꯜꯂꯤꯀꯥ, ꯃꯜꯂꯤꯀꯥ꯫ ꯃꯜꯂꯤꯀꯥ꯫ ꯁꯤꯗꯤ ꯀꯨꯟꯗꯣꯕꯨ ꯁꯥꯕ ꯌꯥꯅꯤꯅꯦ꯫ ꯑꯗꯩꯗꯤ ꯁꯤꯁꯤꯅ ꯕꯣꯒꯦꯟꯕꯦꯂꯤꯌꯥ ꯁꯥꯠꯂꯦ꯫ ꯃꯈꯨꯝ ꯑꯩꯗꯤ ꯁꯥꯠꯇ꯭ꯔꯦ꯫ ꯁꯤꯅ ꯄꯤꯇꯨꯅꯤꯌꯥ꯫ ꯄꯤꯇꯨꯅꯤꯌꯥ꯫ ꯑꯇꯩꯗꯤ ꯈꯪꯗꯦ, ꯄꯤꯇꯨꯅꯤꯌꯥꯗꯤ ꯃꯔꯥꯡ ꯀꯥꯏꯔꯦ ꯑꯗꯨꯅꯤ꯫ ꯆꯠꯁꯤ꯫ ꯍꯥ? ꯁꯥꯠꯇꯔꯦ꯫ ꯁꯤꯅ ꯈꯥꯒꯦ ꯂꯩꯍꯥꯎ ꯑꯉꯥꯡꯕ ꯃꯇꯣꯟ ꯆꯣꯡꯈꯠꯂꯦ꯫ ꯆꯣꯡꯕ ꯍꯧꯔꯦ꯫ ꯁꯤꯅ ꯈꯥꯒꯦ ꯂꯩꯍꯥꯎ ꯑꯉꯥꯡꯕ꯫ ꯑꯉꯥꯡꯕ ꯃꯇꯣꯟ ꯆꯣꯡꯈꯠꯂꯛꯑꯦꯀꯣ꯫ ꯇꯦꯛꯄ ꯍꯧꯔꯦ꯫ ꯁꯤꯅ ꯑꯉꯧꯕ ꯁꯥꯠꯂꯦ꯫ ꯁꯤꯅ ꯑꯩ ꯀꯠꯇꯤꯡ ꯃꯌꯥꯝꯅꯦ꯫ ꯑꯗꯣ ꯁꯤꯗꯣꯏꯔꯥ ꯍꯤꯡꯗꯣꯏꯔꯥ ꯒ꯭ꯌꯥꯟ ꯃꯦꯟ ꯇꯥꯗꯕ ꯑꯃ ꯌꯥꯎꯔꯤ꯫ ꯁꯤꯗꯩꯗ ꯑꯃꯈꯛꯇꯤ ꯍꯤꯡꯉꯦ꯫ ꯁꯤꯅ ꯍꯤꯡꯗꯣꯏꯔꯥ ꯁꯤꯗꯣꯏꯔꯥ ꯈꯪꯗꯦ꯫ ꯑꯩꯅ ꯁꯤꯒꯤ ꯂꯩꯁꯦ ꯌꯨꯝꯗꯒꯤ ꯂꯧꯔꯒ ꯌꯨꯡꯉꯤꯁꯦ ꯁꯤꯒ ꯃꯉꯥꯔꯛꯇꯤ ꯁꯨꯔꯝꯃꯅꯤ꯫ ꯀꯔꯤ ꯂꯩꯅꯣꯗꯨꯗꯤ ꯈꯪꯍꯜꯂꯨꯗꯅ꯫ ꯃꯤꯅꯗꯤ ꯃꯁꯥ ꯃꯔꯦꯡ ꯃꯥꯜꯂꯝꯃꯅꯤ꯫ ꯃꯃꯤꯡꯗꯣ ꯈꯪꯗꯤꯌꯦ꯫ ꯀꯩꯅꯣ, ꯑꯉꯧꯕ ꯁꯥꯠꯄ, ꯃꯅꯝꯗꯤ ꯆꯦꯟꯗꯕ, ꯂꯩ ꯌꯥꯝ ꯌꯥꯝ ꯁꯥꯠꯄꯅꯦ꯫ ꯌꯥꯝꯅ ꯍꯧꯔꯦ꯫ ꯑꯗꯨꯒ ꯁꯣꯝꯗ ꯑꯃ ꯍꯧꯕꯗꯨꯗꯤ? ꯑꯗꯨꯅ ꯍꯥꯟꯅꯒꯤ, ꯁꯤ ꯁꯦꯀꯦꯟ ꯕꯦꯆꯅꯦ ꯑꯩꯅ ꯊꯥꯔꯤꯁꯦ꯫ ꯑꯣ꯫ ꯁꯤ ꯂꯩꯔꯦꯀꯣ, ꯑꯩꯈꯣꯏꯒꯤ ꯁꯤ ꯅꯨꯃꯤꯠꯂꯤ ꯄꯥꯝꯕꯤꯅꯦꯕ ꯁꯤꯁꯦ꯫ ꯑꯗꯒꯤ ꯁꯤꯃ ꯇꯦꯀꯣꯃꯥ ꯑꯅꯧꯕ ꯆꯣꯡꯈꯠꯂꯛꯑꯦ꯫ ꯎꯕ꯭ꯔꯥ? ꯅꯪ ꯃꯆꯥ ꯃꯆꯥ ꯆꯣꯡꯈꯠꯂꯛꯏꯁꯦ꯫ ꯀꯔꯤꯕ? ꯇꯦꯀꯣꯃꯥ꯫ ꯇꯦꯀꯣꯃꯥ꯫ ꯌꯦꯜꯂꯣꯗ꯫ ꯅꯠꯇꯦ, ꯑꯣꯔꯦꯟꯖꯇ꯫ ꯌꯦꯜꯂꯣꯒ ꯑꯣꯔꯦꯟꯖꯀ꯫ ꯅꯦ, ꯂꯤꯗꯣ ꯑꯣꯔꯦꯟꯖ ꯂꯩꯌꯦ, ꯌꯦꯜꯂꯣꯔꯥ? ꯌꯦꯜꯂꯣꯅꯤ ꯀꯩꯅꯣ꯫ ꯀꯂꯔ ꯕ꯭ꯂꯥꯏꯟꯗꯅꯦꯁ ꯅꯥꯗ꯭ꯔꯗꯤ ꯌꯥꯏ꯫ ꯁꯤ ꯑꯅꯧꯕ ꯆꯣꯡꯈꯠꯂꯛꯑꯦ꯫ ꯎꯔꯦ꯫ ꯄꯤꯇꯨꯅꯤꯌꯥ ꯑꯩꯅ ꯈꯔ ꯂꯪꯁꯤꯟꯈꯤꯕꯅꯦ ꯊꯣꯡ꯫ ꯄꯤꯇꯨꯅꯤꯌꯥꯗ ꯉꯥꯎꯕꯒꯤ ꯇꯧꯅꯕ꯫ ꯂꯩꯁꯦ ꯄꯤꯇꯨꯅꯤꯌꯥꯅ ꯈ꯭ꯋꯥꯏ ꯐꯖꯩ ꯀꯩꯅꯣ꯫ ꯑꯗꯒꯤ ꯁꯤ ꯆꯣꯡꯉꯦ꯫ ꯆꯣꯡꯉꯦ ꯍꯥꯏꯗꯣ ꯀꯔꯤ ꯄꯣꯠꯅꯣ? ꯈꯨꯕꯥꯛ ꯄꯣꯠꯁꯨꯝꯅꯦ꯫ ꯀꯩ ꯃꯆꯨꯅꯣꯗꯤ ꯈꯪꯗꯦ꯫ ꯂꯩꯗꯣ ꯍꯥꯏꯗꯗꯤ ꯀꯃꯥꯏꯅ ꯈꯪꯒꯅꯤ? ꯑꯩꯅ ꯃꯣꯏꯔꯥꯡꯗꯩ꯫ ꯆꯨꯝꯗ꯭ꯔꯥ? ꯂꯩꯁꯦ ꯀꯔꯤ ꯄꯣꯠꯅꯣ ꯆꯣꯡꯈꯠꯂꯤꯁꯦ ꯍꯥꯏꯗ꯭ꯔꯒꯗꯤ ꯀꯦꯃꯦꯔꯥ ꯀꯥꯞꯄꯤꯕ ꯑꯩꯕꯨꯛꯇ ꯈꯪꯗ꯭ꯔꯦꯕ꯫ ꯑꯗꯨꯗꯤ ꯌꯦꯡꯉꯤꯕ ꯑꯩꯒꯤ ꯅꯨꯡꯁꯤꯔꯕ ꯑꯌꯦꯡꯕ ꯃꯤꯗꯤ ꯂꯣꯏ ꯈꯪꯉꯤ, ꯅꯪꯅ ꯑꯗꯨꯝ ꯈꯪꯗꯕ꯫ ꯈꯪꯉꯣꯏꯍꯦ꯫ ꯍꯧꯖꯤꯛ ꯈꯪꯉꯕ꯫ ꯑꯗꯨꯗꯤ ꯁꯤꯁꯦ ꯀꯔꯤ ꯂꯩ? ꯑꯗꯨꯗꯤ ꯁꯤꯁꯦ ꯀꯔꯤꯅꯤꯅ ꯈꯪꯗꯣꯏꯅꯦ ꯑꯩꯅ ꯎꯠꯄ ꯀꯥꯟꯗ? ꯈꯪꯗ꯭ꯔꯒꯅ ꯑꯩꯅ ꯕꯦꯝꯕꯦꯔꯤꯌꯥꯅꯤ ꯍꯥꯏ꯫ ꯑꯩꯈꯣꯏꯒꯤ ꯊꯔꯣ ꯑꯦꯠꯂꯥꯁ ꯈꯔ ꯈꯔ ꯁꯥꯠꯄ ꯍꯧꯔꯦꯀꯣ, ꯇꯨ ꯁꯤ ꯂꯩ꯫ ꯁꯤꯗ ꯑꯃꯨꯛ ꯂꯩꯕꯁꯤꯅ ꯀꯩꯅꯣ ꯁꯤꯁꯨ? ꯉꯁꯥꯏꯒꯤ ꯄꯣꯔꯇꯨꯂꯥꯀꯥꯗꯨꯅꯤ꯫ ꯆꯥꯎꯕꯅꯦ꯫ ꯑꯩ ꯈꯨꯠꯁꯦ꯫ ꯃꯇꯥꯅ ꯁꯣꯝꯗ ꯆꯥꯎꯕ꯭ꯔꯥ? ꯆꯥꯛ ꯆꯥꯗ꯭ꯔꯅ ꯍꯪꯉꯛꯏꯅꯦꯍꯦ꯫ ꯆꯥꯎꯕ꯭ꯔꯥ? ꯆꯥꯎꯋꯦ꯫ ꯆꯥꯎꯋꯦ, ꯐꯥꯒꯤ ꯅꯠꯇꯦꯅꯦ꯫ ꯆꯥꯎꯕꯅꯦ꯫ ꯑꯩꯒꯤ ꯀꯂꯟꯆꯣꯏꯁꯦ ꯁꯤ ꯈꯤꯇꯪ ꯁꯥꯠꯂꯦꯕ, ꯑꯇꯩꯗꯤ ꯁꯥꯠꯄ ꯅꯪꯗꯔꯦ꯫ ꯁꯤꯒꯁꯦ ꯃꯊꯪ ꯆꯍꯤ ꯑꯣꯏꯅ ꯇꯥꯔꯦ꯫ ꯍꯧꯖꯤꯛꯇ ꯁꯥꯠꯂꯤ ꯀꯟꯅ꯫ ꯅꯪꯗꯔꯦ, ꯁꯤꯁꯨ ꯅꯪꯗꯔꯦ꯫ ꯁꯤ ꯐꯖꯩꯌꯦ꯫ ꯁꯤꯅ ꯀꯩꯅꯣ? ꯗꯥꯏꯃꯣꯐꯣꯔꯇꯤꯀꯥꯗꯨꯅꯦ꯫ ꯁꯥꯠꯇꯣꯛꯑꯒ ꯁꯤꯅ ꯀꯩꯗꯧꯔꯕ? ꯂꯣꯏꯒꯦ ꯇꯧꯏꯅꯦ꯫ ꯑꯣ꯫ ꯁꯤ ꯂꯣꯏꯔꯕꯅꯦ꯫ ꯂꯣꯏꯔꯦ? ꯑꯅꯧꯕ ꯂꯣꯏ ꯐꯪꯉꯦ꯫ ꯄꯣꯝꯃꯦ꯫ ꯄꯣꯝꯃꯦ꯫ ꯁꯤꯁꯨ ꯄꯣꯝꯃꯦ꯫ ꯁꯤꯁꯨ ꯄꯣꯝꯃꯦ꯫ ꯁꯤ ꯍꯦꯛ ꯁꯥꯠꯄ ꯂꯣꯏꯔꯕ ꯀꯠꯇꯤꯡ ꯇꯧꯕ ꯌꯥꯔꯦ ꯑꯅꯧꯕ ꯑꯣꯏꯅ꯫ ꯑꯗꯨꯒ ꯁꯤꯁꯤꯅ ꯅꯍꯥꯟꯒꯤ ꯑꯗꯨ ꯒꯨꯂꯥꯞ꯫ ꯂꯣꯏꯔꯦ꯫ ꯃꯊꯛꯀꯤꯗꯤ ꯁꯤꯈꯛꯅꯦꯕꯀꯣ꯫ ꯃꯈꯥꯒꯤꯗꯨꯗꯤ ꯅꯨꯡꯗꯥꯡꯗ ꯅꯝꯗꯗꯤ ꯌꯥꯗ꯭ꯔꯦꯕ꯫ ꯂꯥꯏꯠꯇꯣ ꯌꯥꯗ꯭ꯔꯦꯕ꯫ ꯁꯦ꯫ ꯂꯩꯗ ꯐꯣꯔꯝ ꯀꯪꯉꯕꯅꯦ ꯑꯗꯨꯕꯣ꯫ ꯑꯗꯨꯅ ꯆꯥꯛ ꯆꯥꯊꯣꯛꯑꯒꯦ ꯑꯌꯨꯛꯀꯤ꯫ ꯑꯃꯨꯛ ꯍꯧꯈ꯭ꯔꯦ ꯑꯩꯈꯣꯏ ꯕꯥ ꯑꯈꯥꯡ ꯀꯟꯕꯤ꯫ ꯆꯠꯁꯤ꯫ ꯌꯥꯝꯅ ꯌꯦꯡꯕ ꯅꯠꯇꯦꯗ, ꯑꯩꯈꯣꯏ ꯕꯥꯗꯤ ꯀꯩꯅꯣꯗ ꯑꯣꯏꯅ ꯌꯦꯡꯉꯦ ꯍꯧꯖꯤꯛꯇꯤ꯫ ꯌꯨꯇ꯭ꯌꯨꯕꯇ ꯌꯦꯡꯗ꯭ꯔꯦꯕ꯫ ꯕꯣꯔꯥꯁꯤꯗꯤ ꯍꯥꯎꯅꯤꯍꯦ꯫ ꯑꯩꯈꯣꯏꯗꯤ ꯉꯔꯥꯡ ꯉꯥ ꯊꯣꯡꯕ ꯂꯩꯌꯦꯕꯀꯣ꯫ ꯏꯃꯥ, ꯂꯩꯔꯝꯗ꯭ꯔꯦꯅ? ꯂꯩꯕꯅꯤꯗ꯫ ꯁꯥꯡꯈ꯭ꯔꯕꯣ? ꯑꯣ, ꯁꯤ ꯂꯩ꯫ ꯁꯤ ꯉꯔꯥꯡꯒꯤ꯫ ꯃꯣꯏꯗꯤ ꯈꯥꯏꯗꯣꯛꯈ꯭ꯔꯕꯣ? ꯑꯗꯨꯅ ꯆꯥꯛ ꯆꯥꯊꯣꯛꯑꯒꯦ꯫ ꯏꯆꯥꯅꯨꯄꯥ꯫ ꯑꯕꯨꯡꯉꯣ! ꯆꯥꯛ ꯆꯥꯁꯤ ꯂꯥꯎ꯫ ꯑꯕꯨꯡꯉꯣ, ꯀꯣꯛꯇꯨ ꯀꯥꯏꯕ ꯁꯣꯏꯗ꯭ꯔꯕꯅꯤ ꯅꯪ ꯃꯃꯥꯏ ꯀꯛꯄꯗꯕ꯫ ꯁꯤꯗꯤ ꯌꯨꯕꯤ ꯆꯥꯒꯗ꯭ꯔꯥ? ꯅꯪ ꯃꯃꯥꯏ ꯀꯛꯁꯟꯕꯗ ꯅꯀꯣꯛ ꯀꯥꯏꯕ ꯁꯣꯏꯗ꯭ꯔꯕꯅꯤꯅ꯫ ꯑꯦꯛꯁꯤꯗꯦꯟ ꯊꯣꯛꯄ꯫ ꯌꯨꯄꯤ ꯆꯥꯒꯗ꯭ꯔꯣ, ꯌꯨꯄꯤ? ꯌꯨꯄꯤ ꯆꯥꯒꯗ꯭ꯔꯒ? ꯅꯨꯡꯊꯤꯟꯒꯤ ꯆꯥ ꯊꯛꯀꯦ꯫ ꯁꯦ, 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 ꯁꯦ꯫ ꯆꯥꯗꯣꯏꯔꯣ? ꯌꯨꯄꯤ ꯆꯥꯗꯣꯏꯔꯣ? ꯌꯨꯄꯤ ꯆꯥꯗꯣꯏꯔꯣ, ꯌꯨꯄꯤ? ꯑꯣ꯫ ꯆꯥꯗꯣꯏꯔꯣ ꯍꯥꯏꯕꯅꯦ꯫ ꯑꯣ, ꯄꯤꯖꯔꯣ꯫ ꯄꯨꯈ꯭ꯔꯣ꯫ ꯄꯤꯖꯔꯣꯅꯦ, ꯌꯥꯔꯦ꯫ ꯆꯥꯒꯦ? ꯑꯣ, ꯆꯥꯔꯣ, ꯇꯥꯃꯣ ꯍꯣꯏꯗ ꯆꯥꯔꯣ꯫ ꯆꯥꯃꯤꯟꯅꯔꯣ꯫ ꯑꯗꯨꯅ ꯉꯁꯤꯗꯤ ꯃꯥꯏ ꯏꯁꯤꯡꯁꯦ ꯌꯥꯝ ꯆꯥꯏꯗ꯭ꯔꯦ꯫ ꯅꯣꯡ ꯆꯨꯗꯨ ꯃꯥꯜꯂꯦꯅꯕꯀꯣ꯫ ꯑꯥꯒꯤꯁꯦ ꯐꯖꯗ꯭ꯔꯥ ꯌꯦꯡꯉꯨꯅꯦ, ꯅꯣꯡꯁꯦ꯫ ꯐꯖꯗ꯭ꯔꯥ? ꯑꯩꯈꯣꯏꯒꯤ ꯁꯟꯒꯨꯝꯕꯒꯤ, ꯑꯣꯛꯁꯥꯒꯨꯝꯕꯒꯤ ꯔꯤꯕ ꯕꯣꯟꯒꯤ ꯇꯥꯏꯞꯇ ꯇꯧꯗ꯭ꯔꯣ? ꯁꯤꯕꯨꯗꯤ ꯀꯦꯃꯦꯔꯥꯗꯕꯨꯗꯤ ꯐꯖꯅ ꯎꯗ꯭ꯔꯦꯕꯀꯣ꯫ ꯑꯗꯣ ꯅꯣꯡꯁꯦ ꯈꯔ ꯈꯔꯗꯤ ꯂꯩꯔꯦꯕ ꯃꯃꯥꯡꯂꯣꯝꯗꯁꯨ꯫ ꯑꯗꯨꯅ ꯃꯥ ꯂꯩ ꯏꯁꯤꯡ ꯆꯥꯏꯗ꯭ꯔꯦ꯫ ꯑꯁꯣꯝ ꯃꯃꯥꯡꯕꯨꯗꯤ ꯑꯩꯅ ꯉꯁꯥꯏ ꯆꯥꯏꯕꯤꯔꯝꯃꯕ꯫ ꯋꯦꯗꯔꯁꯨ ꯀꯟꯅ ꯅꯨꯡꯉꯥꯏꯔꯦ꯫ ꯍꯌꯦꯡꯗꯤ ꯈꯣꯡꯖꯣꯝ ꯗꯦꯅꯤꯅ ꯁꯨꯇꯤ, ꯍꯌꯦꯡꯁꯨ ꯑꯃꯨꯛ꯫ ꯍꯧꯖꯤꯛ ꯅꯨꯡꯗꯥꯡ ꯑꯣꯏꯔꯕꯅꯤꯅ, ꯂꯩꯒꯤ ꯁꯤꯒꯤ ꯉꯁꯥꯏ ꯅꯨꯡꯊꯤꯟ ꯅꯝꯗꯕꯗꯣ ꯑꯗꯨ ꯅꯝꯒꯦꯕ꯫ ꯁꯤꯗꯗꯤ ꯐꯖꯅ ꯁꯦꯡꯅ ꯎꯔꯅꯦꯕꯀꯣ꯫ ꯁꯁꯤ, ꯂꯥꯛꯑꯣ꯫ ꯑꯗꯨꯅ ꯂꯩ ꯑꯇꯩꯗꯤ, ꯍꯥꯏꯗꯤ ꯂꯩ ꯁꯥꯠꯇꯕ ꯌꯥꯎꯕꯅꯤꯅꯕꯀꯣ, ꯃꯗꯨꯗꯤ ꯍꯥꯞꯇ꯭ꯔꯦꯕ ꯑꯩꯅ꯫ ꯑꯗꯨꯒ ꯑꯁꯣꯝꯒꯤ ꯁꯥꯏꯠꯇꯁꯨ ꯈꯔ ꯃꯝꯃꯦ, ꯑꯗꯨꯁꯨ ꯂꯩ ꯌꯥꯝ ꯁꯥꯠꯄ ꯑꯣꯏꯗꯦꯕ꯫ ꯁꯤꯗ ꯈꯔ ꯁꯥꯠꯂꯤꯕ, ꯎꯔꯤꯕ ꯃꯌꯥꯝꯁꯦ, ꯁꯤ ꯈꯛꯇꯅꯦꯕꯀꯣ ꯑꯩꯅ ꯍꯥꯞꯄꯤꯁꯦ꯫ ꯀꯔꯝꯕꯅꯣ ꯅꯨꯄꯤ ꯃꯆꯥꯒꯤꯁꯦ? ꯁꯤ ꯄꯤꯔꯣ, ꯁꯤꯗꯤ ꯃꯔꯨ ꯉꯥꯛꯇ ꯉꯥꯏꯔꯦ꯫ ꯁꯤꯅ ꯆꯠꯅꯨ꯫ ꯑꯕꯨꯡꯉꯣ, ꯁꯤꯅ ꯀꯩꯅꯣꯒꯤ, ꯊꯣꯏꯕꯤꯒꯤ꯫ ꯁꯤ ꯅꯪꯒꯤ ꯑꯣꯏꯔꯦ, ꯌꯥꯔꯦꯗꯅ? ꯁꯤ ꯉꯔꯥꯡ ꯂꯩꯔꯒ ꯀꯥꯎꯔꯕ, ꯈꯪꯕ꯭ꯔꯥ? ꯑꯃꯈꯛ ꯑꯩ ꯂꯪꯅꯒꯦ ꯌꯦꯡꯉꯣ, ꯏꯕꯨꯡꯉꯣ꯫ ꯑꯩ ꯂꯪꯅꯒꯦꯕ꯫ ꯁꯦ, ꯄꯥꯏꯔꯣ, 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 ꯁꯤꯗ꯫ ꯀꯥꯏ ꯂꯩꯒꯦ ꯌꯦꯡꯉꯣ꯫ ꯍꯦ, ꯑꯩꯈꯣꯏꯗꯤ ꯀꯩꯅꯣꯝ ꯄꯣꯔꯛꯑꯦ꯫ ꯑꯩꯈꯣꯏ ꯆꯤꯀꯟ꯫ ꯉꯔꯥꯡ ꯑꯩꯅ ꯍꯜꯂꯛꯄꯗ ꯃꯔꯤꯟ ꯀꯦꯛ ꯈꯔ ꯂꯩꯔꯛꯄꯗꯣ ꯑꯃꯈꯛ ꯂꯩꯔꯛꯄ ꯀꯥꯎꯔꯕ ꯑꯗꯨꯒ꯫ ꯀꯩ ꯂꯩꯔꯛꯑꯦꯕ? ꯑꯁ, ꯋꯤꯡꯁꯅꯤꯗ꯫ ꯉꯔꯥꯡ ꯋꯤꯡꯁ ꯑꯃꯈꯛ ꯌꯥꯎꯔꯛꯄ ꯀꯥꯎꯔꯕ꯫ ꯑꯩꯈꯣꯏꯗꯤ ꯆꯥꯏ꯫ ꯑꯕꯨꯡꯉꯣ, ꯁꯤ ꯆꯥꯊꯣꯛ ꯂꯥꯛꯑꯣ ꯁꯤ ꯅꯪ꯫ ꯃꯥ ꯆꯥꯅꯤꯡꯗꯦ꯫ ꯃꯥ ꯆꯥꯅꯤꯡꯗꯦ ꯍꯥꯏꯕ꯫ ꯑꯃꯈꯛꯅ ꯃꯕꯥꯅꯤ ꯇꯪꯈꯥꯏ ꯌꯦꯟꯅꯕꯅꯤꯗ꯫ ꯁꯤꯕꯨ, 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 ꯁꯤꯕꯨ꯫ ꯃꯈꯥꯗ ꯀꯨꯝꯃꯨ, ꯃꯈꯥꯗ꯫ ꯅꯪ ꯁꯤ ꯆꯥꯒꯗ꯭ꯔꯣ? ꯍꯧꯖꯤꯛ ꯕꯥꯆꯧꯅ ꯀꯧꯕꯗꯣ ꯈꯨꯝꯃꯣꯕ꯫ ꯊꯣꯏꯕꯤ, ꯊꯣꯏꯕꯤ, ꯀꯟꯅ꯫ ꯊꯣꯏꯕꯤ, ꯌꯥꯔꯦ, ꯄꯤꯔꯣ꯫ ꯄꯤꯔꯣ꯫ ꯁꯥꯔꯝꯃꯔꯣꯏ, ꯍꯧꯖꯤꯛ ꯈꯔ ꯁꯥꯍꯟꯈꯤꯕꯅꯦ꯫ ꯑꯩꯅ ꯀꯥꯞꯄꯤꯁꯦ ꯑꯩꯒꯤ ꯏꯁꯩꯗꯨꯅꯦꯕꯀꯣ ꯌꯦꯡꯉꯝꯃꯤꯁꯦ꯫ ꯑꯗꯨꯗ ꯑꯩꯈꯣꯏ ꯕꯥꯅ ꯁꯨꯝ, ꯃꯥꯗꯤ ꯇꯣꯏꯅ ꯁꯨꯝ ꯌꯦꯡꯉꯝꯃꯤꯅꯀꯣ, ꯑꯩꯅꯁꯨ ꯑꯗꯨꯝ ꯈꯪꯉꯦꯕ ꯑꯩꯒꯤꯗ ꯈꯔ ꯀꯩꯅꯣ ꯇꯧꯕ ꯈꯔ ꯋꯥꯠꯂꯤꯁꯦ꯫ ꯈꯤꯇꯪ ꯍꯥꯏꯗꯤ ꯅꯣꯛꯄꯩ ꯇꯥꯏꯃꯤꯡꯗ ꯍꯥꯏꯗꯤ ꯄꯨꯔꯥꯁꯨ ꯅꯣꯛꯇꯕꯒꯨꯝ ꯇꯧ, ꯍꯥꯏꯅ ꯍꯥꯏꯗꯤ ꯆꯤꯝꯕꯥꯟ ꯈꯔ ꯐꯥꯕ ꯈꯔ ꯌꯥꯎꯕꯅꯦꯕ꯫ ꯃꯗꯨꯗꯣ ꯃꯥꯅ ꯍꯥꯏꯗꯤ ꯃꯊꯪꯗ ꯍꯥꯏꯗꯤ ꯈꯪꯖꯤꯜꯂꯨ, ꯇꯧꯒꯅꯨ ꯀꯥꯏꯅꯒ ꯃꯥꯅ ꯁꯨꯝ ꯑꯩꯈꯣꯏ ꯕꯥꯗ, ꯑꯩꯈꯣꯏ ꯕꯥꯅ ꯑꯩꯉꯣꯟꯗ ꯍꯥꯏꯔꯝꯃꯤꯅꯦꯕ꯫ ꯅꯠꯇꯦ, ꯄꯥꯕ ꯅꯠꯇꯦ꯫ ꯃꯥꯅ ꯅꯠꯇꯦ, ꯃꯨꯠꯇꯣ, ꯑꯦꯛꯁꯄ꯭ꯔꯦꯁꯟꯗꯣ ꯇꯧꯔꯕꯁꯨ ꯌꯧꯗꯕ꯫ ꯇꯧꯕꯒꯤ ꯅꯠꯇꯦ, ꯌꯧꯗꯕꯗꯣ ꯍꯥꯏꯗꯤ ꯈꯤꯇꯪꯁꯨ, ꯑꯩꯅꯁꯨ ꯈꯤꯇꯪ ꯐꯥꯔꯒ ꯇꯧꯕꯒꯤ ꯃꯑꯣꯡꯗ ꯇꯧꯕꯅꯅꯦꯕ꯫ ꯃꯗꯨꯒꯤ ꯇꯧꯕꯗꯨꯅꯗꯤ ꯍꯥꯏꯗꯤ ꯌꯦꯡꯉꯛꯄ ꯀꯥꯡꯕꯨꯗꯗꯤ ꯈꯤꯇꯪ ꯅꯨꯡꯉꯥꯏꯇꯦ ꯍꯥꯏꯕꯒꯤ ꯋꯥꯅꯦꯕ꯫ ꯇꯧꯔꯤꯕ ꯑꯦꯛꯇꯨꯗꯤ ꯑꯩꯅ ꯍꯥꯏꯁꯤꯅ ꯑꯩ ꯇꯧꯒꯦꯒ ꯄꯨꯂꯞ ꯇꯧꯔꯣ, ꯇꯧꯔꯣꯏꯒ ꯄꯨꯂꯞ ꯇꯧꯔꯒꯅꯨ ꯍꯥꯏꯕꯒꯤ ꯃꯑꯣꯡꯅꯦꯕ ꯁꯤꯗꯅꯦꯕ꯫ ꯑꯗꯣ ꯁꯨꯝ ꯍꯥꯏꯗꯤ ꯇꯣꯏꯅ ꯁꯨꯝ ꯌꯦꯡꯉꯃꯤꯅꯀꯣ, ꯁꯨꯝ ꯑꯩꯒꯤ ꯍꯥꯏꯗꯤ ꯑꯁꯣꯏꯕꯗꯣ ꯁꯨꯝ ꯍꯥꯏꯕꯒꯤ ꯋꯥꯅꯤ ꯑꯩꯈꯣꯏ ꯕꯥꯅ ꯍꯥꯏꯁꯤꯅ꯫ ꯑꯇꯩ ꯅꯠꯇꯦꯗ ꯃꯥꯏꯁꯦ, ꯇ꯭ꯔꯦꯅꯤꯡ ꯆꯠꯂꯒ ꯗꯥꯏꯔꯦꯛꯇꯔ ꯑꯗꯨꯅ ꯗꯥꯏꯔꯦꯛꯇꯔ꯫ ꯑꯗꯨꯅ ꯍꯥꯏꯗꯤ ꯁꯨꯝ ꯑꯩꯒꯤ ꯑꯁꯣꯏꯕꯗꯣ ꯃꯊꯪꯗ ꯇꯧꯕ ꯀꯥꯟꯗ, "ꯑꯦ, ꯁꯤ ꯃꯇꯥꯡꯗꯣ ꯐꯖꯗꯦ, ꯑꯗꯨꯃꯥꯏꯅ ꯇꯧ"ꯑꯅ ꯁꯨꯝ ꯍꯥꯏꯕꯒꯤ ꯋꯥꯅꯤꯗ ꯑꯩꯈꯣꯏ ꯕꯥꯅꯀꯣ꯫ ꯑꯗꯨꯒꯤ ꯋꯥꯅꯤ꯫ ꯑꯗꯨ ꯃꯊꯪꯗ ꯏꯝꯄ꯭ꯔꯨꯚꯃꯦꯟ ꯇꯧꯕꯗꯣ ꯌꯥꯔꯦꯗꯅ ꯑꯩꯁꯨ꯫ ꯑꯩꯒꯤꯗꯤ ꯁꯤ ꯀꯔꯤ ꯁꯣꯏ, ꯀꯔꯤ ꯁꯣꯏꯗꯦꯒꯤꯗꯣ꯫ ꯉꯥꯏꯍꯥꯛꯁꯦ ꯄꯣꯊꯥꯖꯔꯤꯕꯅꯤ ꯑꯩꯈꯣꯏ꯫ ꯑꯗꯨꯅ ꯑꯩꯈꯣꯏ ꯕꯥ ꯑꯩ ꯉꯁꯥꯏꯗ ꯍꯥꯏꯔꯝꯃꯤꯅꯦ, ꯑꯩꯈꯣꯏ ꯕꯥꯒꯤ ꯊꯤꯌꯦꯇꯔ ꯍꯧꯈ꯭ꯔꯦ, ꯔꯥꯎꯟ ꯀꯌꯥꯔꯛ ꯀꯥꯞꯄꯤꯅꯣꯅ ꯁꯨꯝ ꯍꯥꯏꯔꯝꯃꯤꯅꯦꯕ ꯑꯇꯩꯗ꯫ ꯍꯥꯏꯅ ꯆꯥꯎꯅ ꯊꯥꯗꯣꯛꯑꯒ ꯌꯦꯡꯉꯗꯤ ꯑꯗꯨꯝ ꯌꯦꯡꯖꯔꯦꯗꯅ꯫ ꯔꯨꯝ ꯃꯆꯥ ꯃꯆꯥ, ꯔꯨꯝ ꯃꯆꯥ ꯃꯆꯥ ꯅꯠꯇ꯭ꯔꯣ? ꯀꯩꯅꯣ ꯅꯠꯇ꯭ꯔꯅꯦ? ꯁꯤꯒꯤ ꯍꯋꯥꯏ ꯑꯁꯥꯡꯕꯗꯣ꯫ ꯅꯠꯇꯦꯗ, ꯑꯂꯨ ꯃꯆꯥ ꯃꯆꯥ ꯑꯉꯥꯡꯕ ꯃꯥꯟꯕ꯫ ꯑꯂꯨ ꯂꯩꯇꯕ꯫ ꯀꯩꯗꯧꯒꯦ ꯍꯥꯏꯅꯣ ꯑꯗꯨꯅ? ꯑꯆꯥꯔ ꯁꯦꯝꯁꯤꯔ ꯍꯥꯏꯕ꯫ ꯆꯅꯝꯒꯤꯗꯣ? ꯃꯣꯔꯣꯛ ꯑꯁꯨꯕꯗꯣ꯫ ꯌꯥꯏꯌꯦ, ꯆꯅꯝꯗꯣ ꯈꯣꯛꯑꯣ ꯑꯗꯨꯝ꯫ ꯑꯗꯨꯅ ꯉꯁꯤꯒꯤ ꯅꯨꯃꯤꯠꯁꯦ ꯌꯥꯝ ꯇꯟꯕ ꯍꯥꯏꯇꯥꯔꯦ, ꯕꯣꯔꯤꯡ ꯆꯨꯕꯒꯤ ꯇꯥꯏꯞꯇ ꯍꯛꯆꯥꯡꯁꯦ꯫ ꯍꯥꯏꯗꯤ ꯀꯦꯃꯦꯔꯥ ꯅꯝꯃꯁꯨ, ꯕ꯭ꯂꯣꯛ ꯇꯧꯔꯁꯨ ꯌꯥꯝ ꯇꯟ ꯇꯟꯅ ꯅꯝꯕ ꯍꯥꯏꯇꯥꯔꯦ, ꯌꯥꯝꯅ ꯈꯪꯗꯦ꯫ ꯑꯗꯣ ꯍꯧꯖꯤꯛ ꯄꯨꯡ 7 ꯇꯥꯁꯤꯜꯂꯛꯇꯣꯔꯦꯕꯀꯣ꯫ ꯑꯗꯨꯅ ꯑꯩꯗꯤ ꯑꯃꯨꯛ ꯉꯁꯥꯏ ꯅꯨꯡꯊꯤꯟꯁꯨ ꯑꯃꯨꯛ ꯀꯩꯅꯣꯒꯤ ꯁꯤꯅꯦꯃꯥꯗꯨ ꯑꯃꯨꯛ ꯌꯦꯡꯉꯦ, ꯙꯅꯨꯁꯀꯤ ꯁꯤꯅꯦꯃꯥ ꯑꯃꯨꯛ ꯌꯦꯡꯉꯦ꯫ ꯍꯣꯔꯦꯟꯁꯨ ꯑꯃꯨꯛ ꯑꯃꯃꯨꯛ ꯌꯦꯡꯒꯦꯅ ꯇꯧꯔꯤꯕꯀꯣ꯫ ꯑꯗꯨꯅ ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕꯤꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯨꯀꯣ꯫ ꯅꯨꯡꯇꯤ ꯆꯥꯅ ꯐꯖꯅ ꯂꯩꯕꯤꯌꯣ꯫ So please be safe and be healthy. Bye bye, good night. Chew, bye bye.